Hey everyone, welcome back to my another vlog. ꯃꯌꯥꯝ ꯑꯩꯒꯤ ꯕ꯭ꯂꯣꯒꯇ ꯇꯔꯥꯝꯅ ꯑꯣꯛꯆꯔꯤ꯫ ꯃꯌꯥꯝ ꯉꯁꯤꯒꯤ ꯕ꯭ꯂꯣꯒꯁꯦ ꯀꯩꯀꯩ ꯇꯧꯕ ꯃꯌꯥꯝꯗ ꯑꯗꯨꯝ ꯁꯤꯌꯔ ꯇꯧꯔꯛꯀꯦ꯫ ꯃꯌꯥꯝ ꯚꯤꯗꯤꯑꯣꯁꯦ ꯂꯣꯏꯕ ꯌꯦꯡꯃꯤꯟꯅꯁꯤ꯫ ꯑꯗꯨꯒ ꯃꯌꯥꯝ ꯉꯁꯤꯁꯦ ꯑꯩꯈꯣꯏꯒꯤ ꯆꯅꯧ ꯇꯪꯕ ꯅꯨꯃꯤꯠ ꯑꯣꯏꯗꯣꯏꯅꯦꯕꯀꯣ꯫ ꯑꯗꯣ ꯆꯅꯧ ꯇꯪꯕꯒꯤ ꯀꯩꯀꯩ ꯃꯊꯦꯜ ꯇꯧꯕ ꯈꯣꯠꯄ ꯃꯌꯥꯝꯗ ꯑꯗꯨꯝ ꯁꯤꯌꯔ ꯇꯧꯖꯔꯛꯀꯦ꯫ ꯉꯁꯤꯗꯤ ꯍꯦꯟꯖꯥꯡ ꯃꯊꯦꯜ ꯍꯥꯎꯅ ꯆꯥꯗꯣꯔꯤ꯫ ꯑꯗꯨꯒ ꯃꯌꯥꯝ ꯍꯧꯖꯤꯛꯁꯦ ꯑꯌꯨꯛꯅꯦꯕꯀꯣ, ꯍꯥꯏꯗꯤ ꯉꯜꯂꯤ, ꯑꯌꯨꯛꯀꯤ ꯑꯣꯏꯗꯣꯏꯅꯤ꯫ ꯑꯗꯣ ꯏꯆꯥꯅꯨꯄꯤꯁꯦ ꯁꯨꯃꯥꯏꯅ ꯉꯥꯏꯍꯥꯛ ꯁꯥꯟꯅꯅ ꯈꯣꯠꯅꯅ ꯊꯝꯃꯦ꯫ ꯃꯥꯁꯨ ꯇꯨꯝ ꯍꯧꯒꯠꯂꯛꯄ ꯀꯨꯏꯗ꯭ꯔꯤꯕꯀꯣ꯫ ꯑꯗꯣ ꯇꯨꯝ ꯍꯧꯒꯠꯂꯛꯄ ꯀꯨꯏꯗ꯭ꯔꯤꯕꯅꯤꯅ ꯃꯥꯁꯦ ꯅꯤꯡꯉꯥꯏ ꯈꯔ ꯇꯧꯅ ꯂꯩꯕꯗꯨꯒ ꯑꯩꯅ ꯁꯨꯃꯥꯏꯅ ꯁꯥꯟꯅ ꯈꯣꯠꯅꯅ ꯉꯥꯏꯍꯥꯛ ꯊꯝꯍꯟꯕꯤꯔꯦ, ꯃꯄꯨꯛꯅꯤꯡꯗꯣ ꯈꯔ ꯅꯨꯡꯉꯥꯏꯅꯕ ꯍꯥꯏꯅ꯫ ꯑꯗꯨ ꯂꯣꯏꯔꯒ ꯃꯌꯥꯝ ꯉꯁꯤꯗꯤ ꯆꯅꯧ ꯇꯪꯕ ꯅꯨꯃꯤꯠꯁꯨ ꯑꯣꯏꯕꯅꯤꯅ ꯊꯕꯛꯄꯨꯗꯤ ꯈꯤꯇꯪ ꯀꯜꯂꯅꯤ꯫ ꯁꯤꯒ, ꯁꯤꯒ, ꯁꯤꯒ꯫ ꯌꯥꯔꯕꯣ? ꯌꯦꯡꯉꯦ꯫ ꯍꯥꯞꯆꯜꯂꯕꯅꯦ? ꯋꯥꯎ, ꯁꯤꯗꯤ ꯌꯥꯝ ꯍꯩꯔꯦꯅ꯫ ꯀꯃꯥꯏꯅ ꯇꯧꯅꯤ ꯁꯤꯗꯤ? ꯌꯥꯔꯦ? ꯑꯃ ꯃꯈꯨꯝꯁꯦ ꯊꯤꯡꯖꯤꯜꯂꯣ꯫ ꯊꯤꯡꯖꯤꯜꯂꯣ, ꯊꯤꯡꯖꯤꯜꯂꯣ꯫ ꯁꯤꯗ ꯂꯩꯔꯦ ꯃꯌꯥꯝ, ꯑꯩꯈꯣꯏ ꯉꯁꯤ ꯑꯌꯨꯛꯇ ꯀꯠꯄ ꯍꯩꯔꯨꯛ ꯑꯗꯒꯤ ꯍꯦꯟꯖꯥꯡꯁꯤꯡꯗꯨꯅꯦꯕꯀꯣ꯫ ꯑꯗꯣ ꯑꯌꯨꯛꯇ ꯂꯥꯏ ꯀꯠꯄ ꯃꯇꯝꯗꯣ ꯃꯌꯥꯝ ꯀꯥꯞꯆꯍꯧꯗ꯭ꯔꯦ꯫ ꯑꯗꯨꯗꯨꯅ ꯃꯌꯥꯝ ꯑꯩꯁꯦ ꯂꯥꯏ ꯀꯥꯏꯊꯣꯛꯄ ꯂꯣꯏꯔꯒ ꯑꯗꯨꯝ ꯃꯌꯥꯝꯗ ꯑꯗꯨꯝ ꯚꯤꯗꯤꯑꯣ ꯃꯆꯦꯠ ꯑꯃ ꯑꯣꯏꯅ ꯑꯗꯨꯝ ꯍꯥꯞꯆꯔꯛꯄꯅꯦꯕꯀꯣ꯫ ꯑꯗꯣ ꯑꯁꯤꯁꯤꯡꯁꯤꯒꯩ ꯊꯣꯡꯗꯣꯏꯅꯤ꯫ ꯑꯗꯨꯒ ꯁꯤ ꯍꯦꯟꯖꯥꯡꯁꯤꯡꯁꯨ ꯂꯣꯏꯅ ꯁꯦꯝꯅ ꯂꯣꯏꯔꯦ꯫ ꯑꯗꯨꯒ ꯑꯁꯤ ꯄꯥꯟꯁꯤꯗꯤ ꯃꯌꯥꯝ ꯑꯩꯈꯣꯏꯒꯤ ꯌꯨꯝꯗꯒꯤ ꯍꯟꯗꯛ ꯉꯁꯤꯇꯪꯗ ꯇꯥꯟꯕꯅꯦꯕꯀꯣ ꯄꯄꯥꯅ꯫ ꯉꯁꯤꯇꯪꯗ ꯇꯥꯟꯕꯗ ꯄꯥꯝꯕꯤ ꯑꯅꯤꯈꯛ ꯇꯥꯟꯕꯗ ꯁꯨꯃꯨꯛꯀ ꯇꯥꯔꯝꯃꯦ꯫ ꯌꯥꯝꯅꯕꯨꯗꯤ ꯊꯥꯗꯦ, ꯈꯤꯇꯪ ꯊꯥꯕꯅꯤ꯫ ꯑꯗꯨ ꯑꯗꯨꯝ ꯑꯩꯈꯣꯏ ꯏꯃꯨꯡꯒꯤ ꯑꯣꯏꯅ ꯆꯔꯥꯗꯤ ꯑꯣꯛꯄꯗꯣ ꯑꯣꯏꯔꯦꯕꯀꯣ꯫ ꯑꯗꯣ ꯉꯥꯁꯤꯁꯨ ꯉꯧꯔꯤ, ꯂꯣꯏꯗ꯭ꯔꯤ꯫ ꯃꯃꯥꯅ ꯉꯧꯕꯤꯌꯦꯕꯅꯦ, ꯑꯩꯈꯣꯏ ꯏꯅꯦꯝꯕꯣꯛꯅ ꯉꯧꯕꯤꯔꯤ꯫ ꯑꯗꯨ ꯃꯌꯥꯝꯗꯨ ꯂꯣꯏꯔꯒ ꯊꯣꯡꯗ꯭ꯔꯣꯕꯅꯦ꯫ ꯁꯦ ꯑꯃꯅ ꯉꯥ ꯊꯣꯡꯉꯅꯤ, ꯑꯃꯅ ꯀꯥꯡꯉꯧ ꯉꯧꯗꯣꯏꯅꯦꯕꯀꯣ꯫ ꯑꯗꯨꯒ ꯎꯇꯤ ꯑꯃꯒ꯫ ꯁꯤꯅ ꯁꯤꯡꯖꯨꯒꯤ ꯃꯆꯜ ꯂꯩꯔꯦ꯫ ꯁꯤꯡꯖꯨꯁꯦ ꯀꯣꯕꯤꯒꯤ ꯑꯗꯨꯝ ꯆꯝꯅ ꯑꯗꯨꯝ ꯇꯧꯗ꯭ꯔꯣꯕꯅꯦ꯫ ꯉꯁꯤꯅꯤ ꯃꯌꯥꯝ ꯉꯥ ꯉꯧꯕꯁꯨ ꯂꯣꯏꯔꯦ꯫ ꯑꯗꯣ ꯉꯥꯇꯦꯟ ꯑꯃꯈꯛ ꯌꯥꯎꯋꯦꯕꯀꯣ꯫ ꯁꯤ ꯂꯥꯏꯗ ꯀꯠꯄꯒꯤꯅꯤ꯫ ꯁꯤ ꯂꯥꯏꯗ ꯊꯥꯕꯒꯤ ꯍꯥꯞꯄꯒꯤꯅꯤ꯫ ꯉꯥꯁꯤꯡꯗ꯫ ꯃꯌꯥꯝ, ꯉꯥ ꯃꯔꯤꯟ ꯊꯥꯒ ꯀꯩꯅꯣꯒ ꯁꯕꯖꯤꯒ ꯉꯧꯕꯅꯦꯕꯀꯣ꯫ ꯋꯥꯎ! ꯍꯥꯎꯕꯤ! ꯃꯌꯥꯝ, ꯉꯁꯤꯒꯤ ꯃꯊꯦꯜ ꯔꯦꯗꯤ ꯑꯣꯏꯔꯦ꯫ ꯁꯤꯅ ꯉꯥꯁꯤꯡ ꯊꯣꯡꯕꯗꯨꯅꯦꯕꯀꯣ꯫ ꯁꯤꯅ ꯃꯣꯔꯣꯛ ꯈꯔ ꯌꯥꯎꯗꯕ ꯈꯥꯏꯗꯣꯛꯄꯅꯦ꯫ ꯑꯗꯨꯒ ꯁꯤꯅ ꯁꯤꯡꯖꯨ ꯂꯩꯔꯦ꯫ ꯁꯤꯅ ꯎꯇꯤ, ꯃꯣꯇꯣꯔ ꯎꯇꯤ꯫ ꯑꯗꯨꯒ ꯁꯤꯗꯅ ꯀꯥꯡꯍꯧ, ꯃꯩꯈꯨ ꯋꯥ ꯋꯥ ꯀꯥꯔꯤ, ꯊꯥꯡꯗꯕꯇ ꯉꯥꯏꯕꯩ꯫ ꯁꯤꯅꯤ ꯃꯌꯥꯝ, ꯑꯩꯈꯣꯏꯒꯤ ꯆꯅꯧ ꯇꯪꯕꯒꯤ ꯑꯉꯥꯟꯕꯁꯨ ꯌꯥꯎꯏ ꯃꯌꯥꯝ, ꯑꯣꯜ ꯀꯣꯕꯤ ꯑꯉꯥꯟꯕ꯫ ꯑꯗꯒꯤ ꯀꯩꯅꯣ ꯑꯃꯒ ꯇꯧꯅꯤ, ꯁꯂꯥꯠ꯫ ꯃꯌꯥꯝ, ꯂꯥꯏ ꯊꯥꯕꯩ ꯔꯦꯗꯤ ꯑꯣꯏꯔꯦ꯫ ꯒꯥꯔꯤ ꯊꯧꯔꯣ, ꯒꯥꯔꯤ ꯊꯧꯔꯣ꯫ ꯒꯥꯔꯤ ꯕꯨꯝ ꯕꯨꯝ꯫ ꯒꯥꯔꯤ ꯊꯧ, ꯒꯥꯔꯤ ꯊꯧ꯫ ꯒꯥꯔꯤ ꯊꯧꯔꯣ꯫ ꯅꯨꯡꯉꯥꯏꯕ꯭ꯔꯣ? ꯈꯔ ꯅꯨꯡꯉꯥꯏꯕ꯭ꯔꯣ? ꯐꯖꯩꯍꯦ, ꯐꯨꯔꯤꯠꯀꯁꯤꯅ꯫ ꯄꯛꯆꯕꯅ ꯂꯣꯏꯔꯦꯍꯦ꯫ ꯅꯍꯥꯟꯗꯤ ꯂꯤꯠꯁꯤ ꯌꯥꯗꯕ ꯅꯠꯇ꯭ꯔꯥ? ꯃꯃꯝ ꯆꯥꯗ꯭ꯔꯣꯕꯅꯤ, ꯈꯪꯉꯕ? ꯉꯥꯏꯍꯥꯛꯇꯪ ꯁꯥꯟꯅꯧ꯫ ꯑꯗꯨꯒ ꯃꯌꯥꯝꯁꯤꯗꯅ ꯑꯩꯈꯣꯏ ꯆꯥꯛ ꯏꯟꯖꯥꯡ ꯊꯤꯗꯣꯛ ꯈꯣꯠꯇꯣꯛꯅ ꯂꯣꯏꯔꯦ꯫ ꯄꯄꯥꯁꯨ ꯂꯥꯏꯒꯤ ꯊꯥꯕ ꯆꯠꯈꯤꯑꯕꯀꯣ꯫ ꯑꯗꯨꯒ ꯃꯌꯥꯝ ꯑꯩꯈꯣꯏ ꯍꯧꯖꯤꯛꯁꯨ ꯆꯥꯔꯅꯤ꯫ ꯄꯄꯥ ꯂꯥꯛꯑꯒ ꯑꯗꯨꯝ ꯆꯥꯗ꯭ꯔꯣꯕꯅꯤ꯫ ꯃꯌꯥꯝ ꯆꯥꯕ ꯂꯣꯏꯔꯒ ꯃꯌꯥꯝ ꯑꯃꯨꯛ ꯐꯪꯅꯔꯁꯤ꯫ ꯏꯁ, ꯏꯁꯩꯒ ꯐꯥꯔꯦ ꯇꯧꯔꯤꯁꯦ, ꯀꯩꯅꯣ ꯇꯧꯔꯤꯁꯤꯕꯣ? ꯔꯦꯕꯤꯠ꯫ ꯏꯁꯩ ꯁꯛꯏꯁꯦ ꯌꯦꯡꯉꯨ ꯃꯌꯥꯝ꯫ ꯕꯥꯕꯨ ꯃꯆꯥ꯫ ꯍꯤꯔꯣꯏꯟꯅꯤꯌꯦ꯫ ꯏꯁꯩ ꯌꯥꯝ ꯐꯥꯏꯅꯦ ꯃꯁꯦ꯫ ꯑꯗꯨ ꯃꯌꯥꯝ ꯍꯧꯖꯤꯛꯁꯦ ꯁꯟꯗꯥ ꯇꯥꯔꯦꯕꯀꯣ꯫ ꯏꯃꯥ ꯏꯆꯥꯁꯤꯡ ꯉꯁꯥꯏ ꯐꯖꯅ ꯆꯥꯁꯜꯂ ꯇꯨꯝꯊꯨꯔꯦ꯫ ꯉꯁꯤꯗꯤ ꯆꯥꯛ ꯏꯟꯖꯥꯡꯁꯨ ꯌꯥꯝ ꯊꯤꯅ ꯍꯥꯎꯕꯗꯣ ꯑꯣꯏꯈ꯭ꯔꯦ꯫ ꯑꯗꯣ ꯇꯨꯝꯊꯨꯔꯒ ꯍꯧꯒꯠꯂꯛꯄꯗ ꯁꯟꯗꯥꯁꯨ ꯇꯥꯅ ꯂꯩꯔꯝꯃꯦꯕꯀꯣ꯫ ꯑꯗꯨ ꯃꯌꯥꯝ ꯍꯧꯖꯤꯛꯇꯤ ꯉꯁꯥꯏꯒꯤ ꯆꯥꯛ ꯏꯟꯖꯥꯡꯗꯤ ꯂꯩꯕꯅ ꯆꯥꯛꯄꯨ ꯍꯦꯟꯖꯥꯡꯕꯨꯗꯤ ꯊꯣꯡꯉꯔꯣꯏ, ꯆꯥꯛ ꯑꯗꯨꯝ ꯁꯥꯍꯜꯂꯒ ꯑꯗꯨꯝ ꯌꯥꯔꯅꯤ꯫ ꯉꯁꯥꯏ ꯏꯟꯖꯥꯡ ꯌꯥꯝ ꯊꯤꯅ ꯍꯥꯎꯈ꯭ꯔꯦ ꯃꯌꯥꯝ꯫ ꯍꯟꯗꯛꯀꯤ ꯑꯩꯈꯣꯏꯒꯤ ꯀꯩ ꯀꯧꯏ, ꯀꯥꯎꯈ꯭ꯔꯦ ꯁꯤꯁꯦ꯫ ꯆꯍꯤ ꯈꯨꯗꯤꯡꯒꯤ ꯁꯨꯃꯥꯏꯅ ꯇꯧꯕꯁꯦ ꯆꯥꯛꯂꯣꯟ ꯀꯠꯄ ꯍꯥꯏꯗ꯭ꯔꯥ? ꯆꯥꯛꯂꯣꯟ ꯀꯠꯄ ꯆꯍꯤ ꯍꯧꯒꯠꯂꯛꯄꯒꯤ꯫ ꯑꯗꯨꯅꯦ ꯍꯧꯖꯤꯛ ꯑꯉꯥꯡꯁꯦ ꯉꯥꯏꯍꯥꯛꯇꯪ ꯐ꯭ꯔꯦꯁ ꯑꯞ ꯇꯧꯍꯟꯗꯣꯏꯅꯦꯕꯀꯣ꯫ ꯀꯩꯅꯣ ꯍꯥꯏꯗꯤ ꯃꯥ ꯉꯁꯥꯏꯗꯩ ꯇꯨꯝ ꯍꯧꯒꯠꯂꯛꯄꯅꯤꯅ ꯏꯁꯩ ꯁꯛꯏ ꯃꯌꯥꯝ꯫ ꯂꯥꯏ ꯍꯩꯔꯨꯛꯇ ꯆꯥꯒꯦ ꯇꯧꯕꯅꯦ꯫ ꯅꯨꯡꯊꯤꯟ ꯇꯨꯝ ꯍꯧꯒꯠꯂꯛꯄꯒꯤ ꯀꯣꯝꯂꯥꯒꯨꯝꯕ, ꯏꯆꯥꯅꯨꯄꯤꯁꯨ ꯌꯥꯝ ꯄꯥꯝꯃꯦꯕ ꯀꯣꯝꯂꯥ ꯆꯥꯕꯁꯦ꯫ ꯑꯗꯨꯗꯣ ꯑꯩꯈꯣꯏ ꯕꯥꯏꯅꯤꯁꯦ ꯆꯥꯒꯦ ꯇꯧꯕꯅꯤ꯫ ꯍꯧꯖꯤꯛꯀꯤ ꯑꯪꯒꯨꯔꯁꯤꯗꯤ ꯄꯤꯛꯁꯜꯂꯦ, ꯃꯇꯝ ꯋꯥꯠꯂꯤꯕꯩꯔꯥ ꯈꯪꯗꯦ, ꯄꯤꯛꯑꯦꯕ꯫ ꯁꯦ, ꯁꯦ, ꯁꯦ꯫ ꯕꯥ ꯀꯥꯏ꯫ ꯏꯁ, ꯕꯥ ꯀꯥꯏ꯫ ꯍꯥꯎꯕ꯭ꯔꯥꯅꯦ? ꯏꯁ, ꯀꯣꯝꯂꯥ ꯄꯥꯝꯕꯤꯅꯤ꯫ ꯑꯪꯒꯨꯔ ꯄꯥꯝꯕꯤ, ꯀꯣꯝꯂꯥ ꯄꯥꯝꯕꯤ꯫ ꯃꯥꯒꯤ ꯀꯣꯝꯂꯥꯅꯤ꯫ ꯁꯤꯅ ꯈꯣꯛꯄꯤꯔ ꯊꯝꯕꯤꯔꯦ꯫ ꯁꯤꯁꯨ ꯁꯨꯃꯥꯏꯅ ꯄꯤꯖꯕꯁꯤꯅ ꯐꯩꯌꯦꯕꯀꯣ꯫ ꯐꯨꯟꯗꯦ ꯁꯨꯃꯥꯏꯅ ꯄꯤꯖꯔꯒꯗꯤ ꯄꯥꯏꯍꯜꯂꯒ꯫ ꯑꯗꯨꯗꯤ ꯃꯌꯥꯝ, ꯃꯇꯥꯡ ꯑꯁꯤꯗ ꯑꯩꯒꯤ ꯕ꯭ꯂꯣꯒꯁꯤꯁꯨ ꯂꯣꯏꯁꯤꯜꯂꯒꯦ꯫ ꯃꯊꯪꯗ ꯑꯃꯨꯛ ꯐꯪꯅꯁꯤ꯫ ꯕꯥꯏ ꯕꯥꯏ꯫ ꯍꯥꯎꯕ꯭ꯔꯣ? ꯏꯃꯥ, ꯆꯥꯊꯣꯛꯈ꯭ꯔꯦ ꯂꯣꯏꯅ꯫